Everyone, good morning. ꯉꯁꯤꯁꯦ ꯑꯩ ꯁ꯭ꯀꯨꯜ ꯆꯠꯇꯔꯦ, ꯁꯨꯇꯤ ꯂꯧꯔꯦ꯫ ꯑꯗꯣ ꯑꯌꯨꯛꯀꯤ ꯆꯥꯛ ꯑꯉꯧꯕ ꯑꯣꯏꯅ ꯈꯔ ꯆꯥꯔꯅꯤ꯫ ꯆꯥꯛ ꯑꯉꯧꯕ ꯂꯩꯔꯦ, ꯆꯥꯛ ꯁꯤꯈꯛꯁꯦ ꯉꯧꯔꯒ ꯆꯥꯔꯅꯤ꯫ ꯆꯅꯥ ꯈꯔ ꯍꯥꯞꯆꯤꯜꯂꯒ ꯉꯧꯔꯦ꯫ ꯉꯁꯤꯒꯤ ꯄꯥꯝꯄ꯭ꯂꯦꯠ ꯉꯥ, ꯉꯁꯤ ꯁꯤ ꯊꯣꯡꯗꯣꯏꯕ꯫ ꯁꯤꯅ ꯁꯔꯦꯡ, ꯑꯃ ꯁꯦꯝꯃꯤ꯫ ꯀꯦꯖꯤ ꯀꯌꯥꯅꯣ, ꯃꯥ? 2.5 ꯍꯥꯏ ꯀꯩꯅꯣ꯫ ꯀꯦꯖꯤ 2.5꯫ ꯑꯅꯤꯒ ꯁꯣ ꯑꯍꯨꯝꯗꯩ ꯀꯩꯅꯣ ꯇꯥꯕ꯫ ꯑꯣ꯫ ꯁꯤꯗꯅ ꯈꯪꯉꯤꯅꯦ ꯁꯤꯒꯅ꯫ ꯁꯕꯖꯤ ꯉꯥ ꯊꯣꯡꯕꯗ ꯆꯅꯝꯒ ꯍꯥꯞꯄ ꯊꯣꯡꯗꯣꯏꯅꯤ ꯉꯁꯤꯗꯤ꯫ ꯄꯥꯝꯄ꯭ꯂꯦꯠꯀꯣ, ꯏꯆꯦ? ꯄꯥꯝꯄ꯭ꯂꯦꯠꯀꯤ, ꯄꯥꯝꯄ꯭ꯂꯦꯠꯀꯤ꯫ ꯄꯥꯝꯄ꯭ꯂꯦꯠ ꯆꯅꯝ ꯍꯥꯞꯄ ꯊꯣꯡꯗꯣꯏꯅꯤ ꯉꯁꯤ꯫ ꯑꯩꯈꯣꯏꯗꯤ ꯍꯩꯅꯩ, ꯑꯍꯟꯁꯤꯡꯗꯤ ꯍꯩꯅꯗꯦ꯫ ꯄꯥꯄꯟ ꯃꯥꯟꯙꯧ ꯆꯥꯅꯤ, ꯀꯀꯥ ꯑꯣ, ꯆꯥꯅꯤ꯫ ꯄꯥꯄꯟ ꯃꯥꯟꯙꯧꯇꯅꯤ ꯍꯩꯅꯩꯕ, ꯑꯇꯩꯗꯤ ꯍꯩꯅꯗꯦ꯫ ꯄꯄꯥ ꯃꯃꯥ ꯍꯣꯏ ꯍꯩꯅꯗꯦ ꯄꯥꯝꯄ꯭ꯂꯦꯠ ꯆꯅꯝ ꯍꯥꯞꯄꯒ꯫ ꯆꯅꯝ ꯈꯣꯛꯑꯒꯦ꯫ ꯈꯤꯇꯪ ꯍꯥꯞꯅꯕ꯫ ꯆꯅꯝ ꯈꯣꯛꯄ ꯃꯤ ꯌꯥꯝ ꯃꯊꯧ ꯇꯥꯏ꯫ ꯆꯅꯝꯁꯦ ꯌꯥꯝ ꯀꯨꯏ ꯆꯪꯗꯣꯏꯕ꯫ ꯑꯗꯒꯤ ꯆꯥꯛꯈꯨꯝꯁꯨ ꯁꯥꯕꯅꯤꯅ ꯀꯨꯏꯅ ꯂꯩꯕꯁꯨ ꯌꯥꯗꯦ꯫ ꯂꯐꯣꯏ ꯍꯥꯎꯕꯅꯤ꯫ ꯀꯅꯥꯗꯅꯣ? ꯀꯩ ꯍꯥꯏꯅꯣ? ꯍꯥ? ꯒꯨꯂꯤ, ꯒꯨꯂꯤ꯫ ꯒꯨꯂꯤ ꯆꯥꯔꯛꯇ꯭ꯔꯦ꯫ ꯑꯁꯤ ꯒ꯭ꯌꯥꯁ꯫ ꯑꯩ ꯊꯣꯛꯄ ꯌꯥꯗꯦꯅꯦ꯫ ꯑꯩ ꯍꯧꯒꯠꯂ ꯊꯣꯛꯄꯗꯨꯅ ꯍꯦꯟꯅ ꯋꯥꯔꯤꯕ꯫ ꯍꯣꯏꯅꯦ꯫ ꯍꯕ꯭ꯔꯥ ꯍꯨꯕ꯭ꯔꯥ꯫ ꯄꯥꯋꯔꯗꯨꯔꯣ? 20 ꯍꯥꯏꯗꯤꯅꯦ, ꯑꯍꯥꯟꯕꯗ ꯅꯣꯔꯃꯦꯜꯅꯦ ꯄꯤꯔꯝꯃꯤꯗꯣ꯫ ꯑꯗꯩ 20ꯁꯤꯅ ꯈ꯭ꯋꯥꯏꯗꯒꯤ ꯑꯀꯟꯕꯅꯤ ꯄꯤꯔꯛꯏ꯫ ꯑꯩ 50ꯅꯤ ꯆꯥꯔꯤꯕ꯫ 50ꯗꯣ ꯅꯪꯗꯤ ꯃꯔꯛ ꯃꯔꯛꯇ ꯍꯥꯏꯔꯛꯏꯅ꯫ ꯃꯔꯛ ꯃꯔꯛꯇ ꯀꯣꯟꯅꯨꯡꯗ ꯊꯥ 9ꯗ ꯑꯩ ꯅꯨꯡꯇꯤꯒꯤ ꯆꯥꯈꯤ꯫ ꯒ꯭ꯌꯥꯁ ꯌꯥꯝ ꯀꯥꯈꯤꯕꯗꯣ꯫ ꯑꯗꯨꯅ꯫ ꯃꯔꯛꯇ ꯂꯦꯞꯄꯨꯗꯅ ꯀꯩꯁꯨꯝ ꯆꯥ ꯌꯥꯈꯤꯗꯕꯗꯣ ꯑꯩꯅ꯫ ꯑꯩꯁꯨ ꯃꯔꯛꯇ ꯂꯦꯞꯄꯨꯔꯦ, ꯊꯥ ꯑꯃꯔꯣꯝ ꯂꯦꯞꯄꯨꯔꯦ꯫ ꯑꯗꯩ ꯀꯣꯛ ꯉꯥꯎꯅ ꯀꯩꯅꯣ ꯇꯧꯔꯛꯄꯗꯨꯗꯒꯤ ꯒꯦꯁ ꯒꯨꯂꯤ, ꯒꯦꯁꯀꯤ ꯏꯟꯖꯦꯛꯁꯟ ꯃꯔꯤ ꯆꯥꯔꯛꯄꯗꯨꯗꯒꯤꯗꯤ ꯒꯦꯁ ꯒꯨꯂꯤ ꯑꯩꯈꯣꯏ ꯄꯨꯈꯝꯁꯦ ꯂꯨꯄꯥꯒꯤꯁꯨ ꯆꯥꯏ, ꯁꯅꯥꯒꯤꯁꯨ ꯆꯥꯏ꯫ ꯏꯁꯇꯤꯜ ꯄꯤꯊꯥꯏ ꯁꯤꯡꯒꯦꯒ ꯂꯣꯏ ꯀꯥꯎꯔꯅꯤ, ꯁꯅꯥ ꯂꯨꯄꯥ, ꯁꯅꯥ ꯂꯨꯄꯥ ꯍꯥꯏꯅ ꯍꯥꯏꯅꯕꯗꯩ꯫ ꯃꯃꯤꯡ ꯑꯁꯦꯡꯕ ꯃꯃꯤꯡ ꯀꯥꯎꯈ꯭ꯔꯅꯤ ꯑꯩꯈꯣꯏ꯫ ꯂꯧꯁꯦ ꯌꯥꯝꯒꯗ꯭ꯔꯥ ꯈꯪꯗꯦ꯫ ꯁꯦꯝꯕ ꯂꯣꯏꯔꯦ, ꯌꯦꯡꯁꯤ ꯑꯃꯁꯦ ꯀꯣꯟꯅ꯫ ꯍꯥꯏꯁꯦ, ꯇꯤꯜꯍꯧꯁꯦ ꯌꯥꯝꯒꯗꯧ ꯃꯥꯜꯂꯤ꯫ ꯄꯪꯄꯪꯗ ꯄꯥꯏꯁꯜꯂꯤꯗ ꯃꯃꯤꯡꯁꯤꯗ꯫ ꯁꯤꯒꯤ ꯂꯧꯊꯣꯛꯎꯕꯁꯤ ꯂꯣꯏꯁꯤꯟ ꯇꯥꯔꯦ, ꯊꯝꯕ ꯅꯨꯡꯉꯥꯏꯔꯣꯏ꯫ ꯑꯗꯨꯅꯅꯦ ꯀꯩꯅꯣ ꯍꯥꯞꯆꯤꯟꯕ꯫ ꯑꯗꯨꯅꯤ, ꯐꯧ ꯊꯥꯡꯒꯠ ꯁꯤꯒ ꯂꯩꯔꯦ ꯆꯅꯝ, ꯁꯤꯡ, ꯑꯗꯨꯗꯒꯤ ꯇꯣꯃꯦꯇꯣ꯫ ꯑꯁꯤ ꯑꯍꯨꯝꯁꯦ ꯒ꯭ꯔꯥꯏꯟ ꯇꯧꯔꯅꯤ꯫ ꯁꯤꯒ ꯂꯩꯔꯦ ꯑꯥꯂꯨ꯫ ꯑꯗꯨꯒ ꯁꯤꯅ ꯂꯩꯔꯦ ꯇꯤꯜꯍꯧ꯫ ꯁꯤ ꯒ꯭ꯔꯥꯏꯟ ꯇꯧꯔꯣꯏ꯫ ꯑꯗꯒꯤ ꯁꯤꯒ ꯉꯥ ꯉꯧꯈꯔꯦ꯫ ꯃꯅꯝ ꯈꯨꯅꯨꯡꯁꯤꯁꯦ ꯆꯅꯝ ꯉꯧꯕꯒꯤ ꯃꯅꯝ ꯅꯨꯡꯁꯤꯕꯅ꯫ ꯀꯅꯥ ꯀꯅꯥꯗꯤ ꯆꯅꯝ ꯃꯅꯝꯁꯦ ꯍꯩꯅꯗꯕꯅꯤ꯫ ꯑꯩꯗꯤ ꯅꯨꯡꯁꯤ꯫ ꯆꯅꯝ ꯉꯧꯕꯩ ꯃꯅꯝꯁꯦ꯫ ꯍꯥꯎꯔꯦ꯫ ꯉꯁꯤꯗꯤ ꯁꯨꯔꯖ ꯒ꯭ꯔꯍꯟꯁꯨꯅꯤ, ꯑꯗꯨꯅ ꯑꯩꯈꯣꯏ ꯅꯨꯡꯗꯥꯡꯒꯤꯁꯨ ꯊꯝꯃꯝꯃꯅꯤ꯫ ꯑꯩꯈꯣꯏ ꯃꯧ ꯑꯍꯨꯝ ꯄꯨꯝꯅꯃꯛ ꯂꯣꯏꯅ 9 ꯃꯃꯥꯡꯗ ꯆꯥꯅ ꯂꯣꯏꯕꯒꯤ ꯉꯁꯤ 9ꯗꯒꯤ ꯒ꯭ꯔꯍꯟ ꯑꯣꯏꯗꯣꯏꯅꯤ ꯅꯨꯡꯗꯥꯡꯗ꯫ ꯍꯥꯎꯔꯅꯤ꯫ ꯈꯥꯡ ꯑꯆꯥꯎꯕ ꯊꯥꯡꯒꯠꯈꯔꯦ, ꯆꯨꯂꯥ ꯑꯆꯥꯎꯕꯒ ꯃꯊꯦꯜ ꯌꯥꯝꯕꯅꯤꯅ꯫ ꯈꯥꯡ ꯑꯄꯩ ꯑꯁꯥꯡꯕꯁꯤꯒ ꯂꯩꯔꯦ, ꯃꯃꯥ꯫ ꯃꯃꯥꯅ ꯉꯧꯈꯠꯈꯤꯗꯣꯔꯦ ꯁꯔꯦꯡꯁꯦ꯫ ꯉꯁꯤꯒꯤꯁꯦ ꯇꯣꯃꯦꯇꯣ ꯉꯧꯈ꯭ꯔꯦ ꯏꯆꯦꯅ, ꯑꯗꯨꯒꯤ ꯉꯥꯁꯨ ꯈꯤꯇꯪ ꯍꯥꯞꯄꯦ ꯃꯍꯥꯎ ꯂꯩꯅꯕ꯫ ꯂꯩꯔꯦ ꯃꯣꯔꯣꯛ, ꯃꯣꯔꯣꯛꯁꯨ ꯇꯛꯈꯥꯏꯈ꯭ꯔꯦ, ꯄꯦꯁ ꯇꯧꯈ꯭ꯔꯦ꯫ ꯃꯣꯔꯣꯛ ꯄꯦꯁꯁꯤꯁꯨ ꯍꯥꯞꯇꯣꯏꯅꯤ, ꯃꯣꯔꯣꯛ ꯑꯉꯥꯡꯕ ꯌꯥꯝ ꯍꯥꯞꯄꯣꯏꯗꯧꯔꯕꯅꯤꯅ꯫ ꯃꯥꯅ ꯁꯤꯗ ꯁꯔꯦꯡ ꯃꯀꯣꯛ ꯉꯧꯕ ꯍꯧꯈꯔꯦ, ꯇꯛꯈꯥꯏꯔꯛꯇꯣꯏꯅꯤ꯫ ꯑꯩꯈꯣꯏꯒꯤ ꯑꯆꯧꯕ ꯆꯨꯂꯥꯗꯣ ꯄꯨꯊꯣꯔꯛꯑꯦ꯫ ꯀꯨꯞꯁꯜꯂꯒꯦ꯫ ꯉꯁꯤꯁꯤꯅ ꯏꯇꯩ ꯌꯥꯏꯃꯅ ꯁꯔꯦꯡ ꯃꯀꯣꯛꯀ ꯄꯥꯝꯄ꯭ꯂꯦꯠꯀ ꯂꯩꯔꯩ꯫ ꯂꯥꯁꯀꯤ ꯄꯤꯖ ꯄꯤꯊꯛꯁꯤꯅ ꯇꯨꯕꯤ ꯄꯄꯥꯅ ꯑꯣꯏꯅ ꯄꯤꯖ ꯄꯤꯊꯛꯄ ꯇꯧꯔꯦ꯫ ꯐꯖꯅ ꯄꯥꯝꯄ꯭ꯂꯦꯠ ꯊꯣꯡꯕ꯫ ꯍꯥꯎꯔꯅꯤ꯫ ꯑꯗꯒꯤ ꯁꯤꯒ ꯂꯩꯔꯦ ꯁꯔꯦꯡ ꯊꯣꯡꯕ, ꯁꯧꯔꯤ ꯐꯖꯅ꯫ ꯍꯥꯎꯔꯅꯤ ꯁꯤꯁꯨ꯫ ꯁꯤꯒꯅ ꯂꯐꯨ ꯏꯔꯣꯝꯕ, ꯏꯇꯩ ꯌꯥꯏꯃꯅ ꯏꯔꯣꯟꯈ꯭ꯔꯦ꯫ ꯍꯥꯎꯔꯅꯤ꯫ ꯆꯥꯛꯀ ꯆꯥꯔꯗꯤ ꯆꯞ ꯆꯥꯅꯤ꯫ ꯁꯤꯅꯤ ꯑꯩꯈꯣꯏꯒꯤ ꯃꯊꯦꯜ ꯉꯁꯤꯒꯤ꯫ ꯁꯤꯒ ꯂꯩꯔꯦ ꯑꯩꯈꯣꯏꯒꯤ ꯂꯐꯨ ꯏꯔꯣꯝꯕ, ꯄꯥꯝꯄ꯭ꯂꯦꯠꯅ ꯍꯥꯟꯅ ꯍꯧꯔꯦ, ꯑꯗꯩ ꯁꯔꯦꯡꯅ ꯍꯧꯔꯅꯤ꯫ ꯍꯥꯎꯅꯕ꯭ꯔꯣ ꯃꯟꯙꯧ? ꯏꯆꯦ ꯍꯥꯎꯕ꯭ꯔꯣ? ꯃꯃꯥꯗꯤ? ꯃꯃꯥꯏ ꯆꯥꯗ꯭ꯔꯤ, ꯃꯃꯥꯏ ꯁꯔꯦꯡ ꯊꯣꯡꯕ꯫ ꯏꯆꯦ ꯑꯃ ꯍꯥꯎꯕ꯭ꯔꯣ? ꯂꯐꯨ ꯏꯔꯣꯝꯕ ꯍꯥꯎꯕꯅ꯫ ꯇꯣꯛꯈꯤ꯫ ꯍꯤꯟꯖꯥꯡꯁꯦ ꯃꯊꯦꯜ ꯑꯅꯤ ꯍꯤꯟꯖꯥꯡ ꯆꯥꯊꯣꯛꯑꯦ꯫ ꯉꯥꯏ ꯅꯨꯡꯗꯥꯡꯗꯅꯦ ꯂꯐꯨ ꯏꯔꯣꯜꯂꯒ ꯃꯆꯤꯗ ꯅꯨꯡꯗꯥꯡꯗꯁꯨ ꯃꯊꯦꯜ ꯑꯍꯨꯝ ꯂꯩ꯫ ꯃꯆꯤ ꯍꯥꯞꯄꯣ ꯍꯥꯏꯌꯣ꯫ ꯄꯄꯟꯒꯤ ꯉꯥꯇꯣꯟꯁꯤꯗꯤ ꯌꯥꯝ ꯊꯝꯃꯝꯗꯦ꯫ ꯑꯩꯈꯣꯏꯗꯤ ꯅꯆꯥꯅꯨꯄꯤ ꯅꯠꯇ꯭ꯔꯣ? ꯑꯩꯈꯣꯏꯗꯤ ꯅꯠꯇ꯭ꯔꯕ? ꯃꯔꯨꯗꯤ ꯃꯥꯅꯤ꯫ ꯑꯣ, ꯑꯩꯈꯣꯏꯗꯤ ꯅꯠꯇ꯭ꯔꯦ, ꯑꯩꯈꯣꯏ ꯀꯦꯟꯁꯦꯜ꯫ ꯅꯣꯏꯁꯨꯅꯤ, ꯅꯣꯏꯕꯨꯗꯤ ꯍꯧꯖꯤꯛ ꯃꯥꯒꯤ ꯃꯇꯝꯒꯤꯅ ꯍꯥꯏꯔꯤꯕ꯫ ꯃꯣꯏ ꯄꯔꯥ ꯂꯣꯏꯈ꯭ꯔꯦ ꯍꯥꯏꯅꯦ꯫ ꯅꯣꯏꯒꯤ ꯄꯔꯥ ꯂꯣꯏꯈ꯭ꯔꯦ꯫ ꯑꯩꯗꯤ ꯅꯣꯏ ꯑꯍꯨꯝ ꯍꯦꯛ ꯄꯨꯂꯞ ꯄꯨꯟꯅ ꯃꯔꯛꯇ ꯐꯝꯃ ꯆꯥꯒꯗ꯭ꯔꯥ ꯈꯜꯂꯝꯃꯤꯕ꯫ ꯂꯣꯏ ꯐꯝꯃ ꯆꯥꯔꯦ, ꯁꯣꯝ ꯆꯥꯗ꯭ꯔꯦ, ꯈꯔ ꯃꯇꯣꯏ, ꯈꯔ ꯃꯇꯣꯏ꯫ ꯍꯥꯎꯔꯝꯒꯅꯤ ꯈꯥꯔꯦ꯫ ꯈꯨꯍꯥꯎ ꯑꯃ꯫ ꯃꯣꯏ ꯑꯅꯤ ꯆꯥꯗ꯭ꯔꯤ꯫ ꯑꯉꯥꯡꯁꯤ ꯆꯥꯛꯇꯤ ꯆꯥꯍꯧꯗ꯭ꯔꯦꯕ꯫ ꯆꯥꯔꯦ, ꯃꯃꯥꯁꯤꯅ ꯑꯂꯦꯝꯕꯅꯤ꯫ ꯀꯩꯅꯣꯗ ꯆꯥꯈ꯭ꯔꯦ꯫ ꯍꯥꯎꯏ, ꯍꯥꯎꯏ꯫ ꯑꯦ, ꯅꯪꯒꯤ ꯆꯤꯟꯗꯤ ꯏꯍꯥꯎ ꯍꯥꯎꯔꯔꯣꯏ꯫ ꯈꯤꯇꯪ ꯍꯥꯞꯄꯤꯔꯛꯑꯣ, ꯃꯃꯥ꯫ ꯀꯣꯠꯂꯨ, ꯀꯣꯠꯂꯨ꯫ ꯂꯦꯕꯨ꯫ ꯆꯥꯁꯤꯔ ꯆꯥꯔꯣꯏꯁꯤꯔ ꯍꯥꯏꯅ ꯈꯜꯂꯤꯅꯤꯅꯦ꯫ ꯂꯦꯕꯨꯗꯣ ꯁꯨꯝꯃꯣ꯫ ꯆꯤꯅꯤꯒ ꯊꯨꯝꯒ ꯇꯧꯔꯒ꯫ ꯃꯃꯥ ꯍꯥꯎꯕ꯭ꯔꯣ? ꯍꯥꯎꯏ꯫ ꯃꯃꯥ꯫ ꯍꯥꯎꯏ, ꯍꯥꯎꯏ꯫ ꯃꯃꯥ, ꯆꯀ ꯂꯥꯎꯕꯤꯁꯦ ꯈꯤꯇꯪ ꯄꯤꯕꯤꯔꯛꯑꯣ꯫ ꯀꯣꯠꯂꯨꯅꯦ, ꯏꯕꯦꯝꯃ꯫ ꯑꯃꯈꯛꯇꯪ ꯆꯥꯎ ꯌꯥꯕ꯫ ꯃꯆꯦꯠ ꯈꯛ ꯄꯤꯕꯤꯔꯛꯑꯣ꯫ ꯑꯩ ꯆꯥ ꯉꯝꯃꯣꯏ꯫ ꯉꯥꯇꯣꯏ ꯊꯣꯡꯒꯅꯤ ꯍꯥꯏꯅ ꯍꯔꯥꯎ ꯂꯩ꯫ ꯂꯣꯏꯗꯅ ꯄꯨꯊꯣꯔꯛꯇꯅ ꯆꯥꯒꯦ ꯇꯧꯕꯗ ꯃꯕꯨꯛ ꯀꯥꯏ ꯖ꯭ꯋꯥꯔꯦ꯫ ꯑꯗꯣ꯫ ꯂꯥꯝꯃꯟꯒꯤꯅ꯫ ꯊꯦꯡꯉꯦꯕ꯫ ꯃꯇꯝꯗꯣ ꯆꯪꯉꯦꯕ꯫ ꯅꯣꯏ ꯕꯕꯟ ꯆꯥꯎꯗꯅ ꯇꯧꯔꯤꯅꯤ꯫ ꯅꯨꯡꯁꯥ ꯃꯩꯁꯥꯁꯤꯒ ꯊꯣꯡꯖꯜꯂꯦ ꯑꯍꯨꯝ, ꯑꯅꯤ ꯑꯍꯨꯝ꯫ ꯃꯗꯨꯒꯤ ꯉꯥꯏꯅꯕꯗ ꯂꯣꯏꯔꯦ, ꯖ꯭ꯋꯥꯔꯦ꯫ ꯂꯦꯕꯨ ꯍꯥꯞꯄꯒ ꯂꯦꯕꯨ, ꯂꯦꯕꯨ, ꯂꯦꯕꯨ꯫ ꯑꯩ ꯆꯥꯔꯣꯏꯅꯦ꯫ ꯂꯥꯛꯑꯣ, ꯏꯇꯩꯃ꯫ ꯅꯪꯗꯤ? ꯅꯣꯏ ꯆꯤꯅꯤꯒ ꯊꯨꯝꯒ ꯇꯧꯔꯒ ꯁꯨꯝ ꯑꯃꯨꯛ ꯊꯛꯅꯕꯩ꯫ ꯌꯥꯅꯤ ꯃꯥ꯫ ꯁꯦꯝꯃꯤꯅꯤ ꯍꯧꯖꯤꯛ꯫ ꯆꯥꯛ ꯇꯣꯛꯑꯒ꯫ ꯆꯥꯔꯦ꯫ ꯆꯥꯛ ꯇꯣꯛꯑꯒꯗꯧꯅ꯫ ꯍꯟꯗꯛ ꯆꯥꯒꯗ꯭ꯔꯥ? ꯋꯥꯔꯗ ꯆꯥꯛ ꯌꯥꯎꯔꯤ ꯃꯥꯗꯣ꯫ ꯃꯤ ꯑꯃ ꯃꯇꯧ ꯃꯥꯟꯗꯅ ꯍꯥꯎꯋꯦ ꯀꯩꯅꯣ ꯃꯥꯁꯨ꯫ ꯍꯥꯞꯇ꯭ꯔ ꯃꯥꯜꯂꯦ꯫ ꯍꯥꯎꯋꯦ꯫ ꯈꯪꯕ꯭ꯔꯥ? ꯃꯆꯨ ꯏꯊꯤ ꯊꯤꯔꯦꯅ꯫ ꯍꯩꯕꯨ ꯍꯥꯞꯄꯅꯤ꯫ ꯍꯥꯞꯄꯅꯤ꯫ ꯑꯅꯤꯒ ꯍꯥꯞꯄꯅꯤ꯫ ꯈꯪꯗ꯭ꯔꯦ꯫ ꯀꯂꯥꯅꯤꯃꯨ, ꯀꯂꯥꯅꯤꯃꯨ, ꯀꯂꯥꯅꯤꯃꯨ꯫ ꯂꯩꯇꯦ꯫ ꯂꯩꯇ꯭ꯔ ꯃꯥꯜꯂꯦ꯫ ꯃꯥꯅꯦ꯫ ꯆꯅꯝ ꯂꯩꯔꯤꯕ? ꯏꯕꯦꯝꯃ, ꯂꯧꯅꯦ ꯑꯗꯨ꯫ ꯇꯪꯈꯥꯏ ꯇꯪꯈꯥꯏꯅꯦ꯫ ꯗꯕꯜꯗ ꯆꯥꯁꯤꯜꯂꯒ ꯀꯂꯥꯅꯤꯃꯨ ꯊꯤꯔꯛꯏꯅꯦ꯫ ꯑꯃ ꯇꯧꯔ ꯍꯥꯞꯄꯤꯕ꯫ ꯑꯅꯤ ꯈꯛꯇ ꯆꯦꯡ ꯑꯃ ꯍꯥꯞꯄꯦ꯫ ꯅꯪ ꯀꯥ ꯍꯥꯞꯄꯝꯕ? ꯑꯩꯈꯣꯏ ꯑꯍꯨꯝꯒꯤ ꯑꯃ꯫ ꯅꯪꯗꯔꯦ꯫ ꯃꯨꯜꯂꯔꯣꯏ ꯍꯥꯏꯅꯅꯦ꯫ ꯏꯆꯥꯅꯨꯄꯥꯅꯤ꯫ ꯄꯄꯥ, ꯄꯄꯥ ꯆꯪꯉꯛꯏ꯫ ꯀꯅꯥꯅꯣ ꯑꯩ ꯀꯤꯔꯨꯔꯦ꯫ ꯃꯀꯣꯛ ꯁꯨꯃꯥꯏꯅ ꯇꯧꯔ ꯅꯣꯟꯊꯔ ꯆꯪꯉꯛꯏ꯫ ꯀꯅꯥꯅꯣ ꯑꯩ ꯀꯤꯔꯨꯔꯦ꯫ ꯈꯨꯍꯥꯎ ꯑꯃ, ꯄꯄꯥ꯫ ꯈꯤꯇꯪ ꯅꯣꯏꯅ ꯍꯥꯎꯇ꯭ꯔꯣ? ꯑꯩꯈꯣꯏ ꯍꯥꯎꯇ꯭ꯔꯁꯨ ꯌꯥꯔꯦ꯫ ꯃꯗꯨ ꯉꯥꯗꯨ ꯑꯩꯅꯅꯦ, ꯅꯪꯒꯤ ꯀꯔꯤ, ꯅꯣꯏꯒꯤ ꯀꯔꯤ, ꯄꯪꯀꯥꯁ ꯍꯥꯏꯕ꯭ꯔꯥ ꯀꯩꯅꯣ? ꯉꯥ ꯑꯅꯤꯁꯦ ꯑꯩ ꯎꯔꯦ, ꯑꯗꯨꯝ ꯌꯥꯔꯦ꯫ ꯏꯕꯦꯝꯃ꯫ ꯀꯩ ꯍꯥꯏꯒꯦ? ꯄꯥꯝꯃꯨꯏꯅꯦ ꯁꯟꯁꯤ꯫ ꯑꯗꯣ ꯅꯣꯏꯅ ꯍꯥꯎꯔꯦ꯫ ꯆꯥꯎꯗ꯭ꯔꯤ꯫ ꯑꯗꯩꯗ ꯂꯧꯊꯣꯛꯑꯁꯤꯔꯣ, ꯀꯃꯥꯏꯅ ꯇꯧꯋꯦ? ꯉꯔꯥꯡꯗꯒꯤ ꯄꯥꯟ ꯂꯧꯊꯣꯛꯎꯔꯅꯨ꯫ ꯐ꯭ꯔꯤꯖꯇ ꯂꯩꯍꯧꯕꯅꯤ ꯇꯦꯡꯀꯣꯠ ꯃꯆꯥꯗ꯫ ꯂꯐꯨ ꯏꯔꯣꯝꯕ꯫ ꯀꯩꯅꯣ, ꯃꯆꯥ ꯃꯆꯥ꯫ ꯂꯐꯨ ꯏꯔꯣꯝꯕ ꯂꯩꯕ ꯃꯊꯛꯇ꯫ ꯂꯩꯇ꯭ꯔꯦ꯫ ꯅꯣꯏ ꯑꯅꯤ ꯃꯔꯛꯇ ꯀꯅꯥꯅꯣꯝꯗꯤ ꯃꯥꯙꯧꯒꯤ ꯆꯥꯛ ꯑꯝꯇ ꯍꯥꯞꯄꯤꯌꯨꯕ꯫ ꯂꯐꯨ ꯏꯔꯣꯝꯕ ꯑꯣꯕ ꯅꯪꯒꯤ? ꯑꯗꯨꯅ ꯑꯣꯗ꯭ꯔꯥ? ꯍꯣꯔꯦꯟꯅꯦ, ꯉꯔꯥꯡꯗꯒꯤ ꯄꯥꯟ ꯏꯔꯣꯝꯕ ꯈꯨꯍꯥꯎ ꯑꯃ꯫ ꯇꯔꯥ ꯀꯩ ꯅꯨꯡꯉꯥꯏ, ꯃꯤꯌꯥꯡꯒ ꯆꯥꯈꯤꯗ꯭ꯔꯦꯕ꯫ ꯄꯥꯟ ꯏꯔꯣꯝꯕꯗꯣ ꯑꯩꯅ ꯆꯥꯗꯣꯏꯔꯅꯦ? ꯆꯥꯅꯤ꯫ ꯆꯥꯔꯣꯏ꯫ ꯂꯧꯊꯣꯛꯑꯔꯣꯏꯁꯤꯔꯣ ꯂꯐꯨ ꯏꯔꯣꯝꯕꯗꯣ? ꯑꯇꯩ ꯑꯗꯨꯝ ꯂꯩꯔꯁꯅꯨꯔꯣ? ꯃꯥꯙꯧ ꯆꯥꯒꯗ꯭ꯔꯣ ꯂꯐꯨ ꯏꯔꯣꯝꯕ? ꯂꯐꯨ ꯏꯔꯣꯝꯕꯁꯨ ꯂꯩ꯫ ꯌꯥꯝꯗꯦ꯫ ꯌꯨꯝꯗ ꯂꯩꯍꯧꯋꯦ꯫ ꯇꯥꯈ꯭ꯔꯦ ꯅꯪꯒꯤꯁꯦ꯫ ꯃꯥꯏ ꯂꯧꯔ ꯑꯗꯨꯝ ꯂꯩꯁꯅꯨ꯫ ꯊꯥꯡꯒꯠꯂꯤꯖꯥꯠꯅꯤ, ꯃꯇꯨꯡ ꯆꯥꯐꯝꯗꯤ꯫